ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯅꯦꯁꯅꯦꯜ ꯐꯨꯗ ꯁꯦꯀ꯭ꯌꯨꯔꯤꯇꯤ ꯑꯦꯛꯠ, ꯅꯐꯁꯥꯒꯤ ꯃꯈꯥꯗ ꯃꯊꯪ ꯆꯍꯤꯒꯤ ꯗꯤꯁꯦꯝꯕꯔ ꯐꯥꯎꯕ ꯂꯦꯝꯅ ꯆꯦꯡ ꯍꯋꯥꯏ ꯐꯪꯍꯜꯂꯒꯅꯤ꯫ 10ꯔꯛꯁꯨꯕ ꯅꯣꯔꯊ ꯏꯁ꯭ꯠ ꯐꯦꯁꯇꯤꯚꯦꯜ ꯉꯔꯥꯡꯗꯒꯤ ꯅ꯭ꯌꯨ ꯗꯤꯜꯂꯤꯒꯤ ꯖꯋꯥꯍꯔꯂꯥꯜ ꯅꯦꯍꯔꯨ ꯁ꯭ꯇꯦꯗꯤꯌꯝꯗ ꯍꯧꯈ꯭ꯔꯦ꯫ ꯑꯥꯀꯥꯁꯕꯥꯅꯤꯗ ꯊꯥ ꯈꯨꯗꯤꯡꯒꯤ ꯁꯟꯗꯣꯛꯄ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 96ꯁꯨꯕ ꯇꯥꯡꯀꯛ ꯍꯌꯦꯡ ꯑꯌꯨꯛ ꯄꯨꯡ 11ꯗ ꯁꯟꯗꯣꯛꯂꯒꯅꯤ꯫ ꯑꯃꯁꯨꯡ ꯚꯥꯔꯠꯀꯤ ꯑꯦꯌꯥꯔꯄꯣꯔꯠꯁꯤꯡꯗ ꯏꯟꯇꯔꯅꯦꯁꯅꯦꯜ ꯐ꯭ꯂꯥꯏꯠꯇꯒꯤ ꯊꯨꯡꯂꯕ ꯑꯄꯨꯟꯕ ꯄꯦꯁꯦꯟꯖꯔ ꯃꯁꯤꯡꯒꯤ ꯆꯥꯗ 2 ꯉꯁꯤꯗꯒꯤ ꯀꯣꯚꯤꯗ ꯇꯦꯁ ꯇꯧꯕ ꯍꯧꯔꯦ꯫ ꯅꯦꯁꯅꯦꯜ ꯐꯨꯗ ꯁꯦꯀ꯭ꯌꯨꯔꯤꯇꯤ ꯑꯦꯛꯠ, ꯅꯐꯁꯥꯒꯤ ꯃꯈꯥꯗ ꯃꯊꯪ ꯆꯍꯤꯒꯤ ꯗꯤꯁꯦꯝꯕꯔ ꯐꯥꯎꯕ ꯂꯦꯝꯅ ꯆꯦꯡ ꯍꯋꯥꯏ ꯃꯈꯥ ꯇꯥꯅ ꯐꯪꯍꯟꯕ ꯀꯦꯟꯗ꯭ꯔꯒꯤ ꯃꯟꯇ꯭ꯔꯤ ꯃꯟꯗꯜꯅ ꯌꯥꯔꯦ꯫ ꯄꯥꯎꯃꯤꯁꯤꯡꯗ ꯋꯥ ꯉꯥꯡꯕꯗ ꯀꯦꯟꯗ꯭ꯔꯒꯤ Consumer Affairs, Food and Public Distribution ꯃꯟꯇ꯭ꯔꯤ ꯄꯤꯌꯨꯁ ꯒꯣꯌꯜꯅ ꯍꯥꯏ, ꯍꯥꯟꯅ ꯑꯇꯥꯕ ꯃꯃꯜꯗ ꯆꯦꯡ ꯍꯋꯥꯏ ꯐꯪꯂꯝꯕ ꯕꯦꯅꯤꯐꯤꯁꯔꯤ ꯀꯣꯇꯤ 91 ꯂꯥꯈ 35 ꯔꯣꯝꯅ ꯍꯧꯖꯤꯛꯇꯤ ꯆꯦꯡ ꯍꯋꯥꯏ ꯑꯁꯤ ꯂꯦꯝꯅ ꯐꯪꯂꯒꯅꯤ꯫ ꯃꯍꯥꯛꯅ ꯍꯥꯏ, ꯆꯍꯤꯒꯤ ꯑꯣꯏꯅ ꯃꯁꯤꯒꯤ ꯆꯪꯕ ꯁꯦꯟꯐꯝ ꯂꯨꯄꯥ ꯀꯣꯇꯤ ꯂꯥꯈ 2 ꯔꯣꯝ ꯑꯗꯨ ꯀꯦꯟꯗ꯭ꯔꯅ ꯄꯨꯒꯅꯤ꯫ ꯀꯦꯕꯤꯅꯦꯠ ꯀꯃꯤꯇꯤ ꯑꯣꯟ ꯏꯀꯣꯅꯣꯃꯤꯛ ꯑꯦꯐꯤꯌꯔꯁꯅ ꯃꯊꯪ ꯆꯍꯤꯒꯤ ꯑꯣꯏꯅ ꯌꯨꯕꯤ ꯑꯀꯪꯕꯒꯤ ꯃꯤꯅꯤꯃꯝ ꯁꯄꯣꯔꯠ ꯄ꯭ꯔꯥꯏꯁꯁꯨ ꯌꯥꯔꯦ꯫ ꯀꯦꯕꯤꯅꯦꯠ ꯃꯤꯐꯝ ꯂꯣꯏꯔꯕ ꯇꯨꯡꯗ ꯄꯥꯎꯃꯤꯁꯤꯡꯗ ꯋꯥ ꯉꯥꯡꯕꯗ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯤ ꯑꯅꯨꯔꯥꯒ ꯁꯤꯡ ꯊꯥꯀꯨꯔꯅ ꯍꯥꯏ, ꯃꯟꯇ꯭ꯔꯤ ꯃꯟꯗꯜꯅ ꯗꯤꯐꯦꯟꯁ ꯐꯣꯔꯁꯀꯤ ꯄꯥꯔꯁꯣꯅꯦꯜ ꯑꯃꯁꯨꯡ ꯐꯦꯃꯤꯂꯤ ꯄꯦꯟꯁꯅꯔꯁꯤꯡꯒꯤ ꯄꯦꯟꯁꯟꯁꯨ ꯋꯥꯟ ꯔꯦꯡꯛ ꯋꯥꯟ ꯄꯦꯟꯁꯟ ꯊꯧꯔꯥꯡꯒꯤ ꯃꯈꯥꯗ ꯁꯦꯝꯗꯣꯛꯄ ꯌꯥꯔꯦ꯫ ꯁ꯭ꯔꯤ ꯊꯥꯀꯨꯔꯅ ꯍꯥꯏ, ꯁꯦꯝꯗꯣꯛꯂꯕ ꯃꯇꯨꯡꯗ ꯗꯤꯐꯦꯟꯁ ꯐꯣꯔꯁ ꯄꯥꯔꯁꯣꯅꯦꯜ ꯑꯃꯁꯨꯡ ꯐꯦꯃꯤꯂꯤ ꯄꯦꯟꯁꯅꯔꯒꯤ ꯃꯁꯤꯡ ꯍꯧꯖꯤꯛ ꯂꯩꯔꯤꯕ 20,60,000 ꯑꯁꯤꯗꯒꯤ 25,13,000 ꯈꯔ ꯍꯦꯟꯕꯗ ꯍꯦꯟꯒꯠꯂꯒꯅꯤ꯫ ꯃꯟꯇ꯭ꯔꯤꯅ ꯍꯥꯏ, ꯃꯁꯤꯗ ꯆꯍꯤꯒꯤ ꯑꯣꯏꯅ ꯆꯪꯒꯗꯕ ꯁꯦꯟꯐꯝꯅ ꯂꯨꯄꯥ ꯀꯣꯇꯤ 8,450 ꯑꯣꯏꯒꯅꯤ꯫ ꯅꯧꯅ ꯁꯦꯝꯗꯣꯛꯂꯕ ꯄꯦꯟꯁꯟ ꯑꯁꯤ 2019ꯒꯤ ꯖꯨꯂꯥꯏ 1ꯗꯒꯤ ꯆꯠꯅꯕ ꯍꯧꯒꯅꯤ꯫ ꯁ꯭ꯔꯤ ꯊꯥꯀꯨꯔꯅ ꯍꯥꯏ, ꯃꯁꯤꯒꯤ ꯑꯦꯔꯤꯌꯔ ꯑꯁꯤ ꯇꯪꯈꯥꯏ ꯇꯪꯈꯥꯏꯒꯤ ꯑꯣꯏꯕ ꯏꯟꯁꯇꯣꯜꯃꯦꯟꯠ ꯃꯔꯤꯃꯛꯇ ꯄꯤꯒꯅꯤ꯫ ꯑꯗꯨꯃꯥꯏꯅꯃꯛ, Special and Liberalised Family Pension ꯑꯃꯁꯨꯡ ꯒꯦꯂꯦꯟꯇ꯭ꯔꯤ ꯑꯦꯋꯥꯔꯗ ꯐꯪꯂꯕꯁꯤꯡ ꯌꯥꯎꯅ ꯐꯦꯃꯤꯂꯤ ꯄꯦꯟꯁꯅꯔ ꯄꯨꯝꯅꯃꯛꯀꯤꯗꯤ ꯏꯟꯁꯇꯣꯜꯃꯦꯟꯠ ꯑꯃꯨꯛꯇ ꯑꯦꯔꯤꯌꯔ ꯑꯁꯤ ꯄꯤꯊꯣꯛꯀꯅꯤ꯫ ꯍꯥꯟꯅꯒꯤ ꯄꯦꯟꯁꯅꯔꯁꯤꯡꯒꯤꯗꯤ 2018ꯗ ꯔꯦꯡꯛ ꯑꯗꯨꯃꯛꯇꯗ ꯑꯃꯁꯨꯡ ꯊꯕꯛ ꯇꯧꯔꯛꯄꯒꯤ ꯃꯇꯝ ꯁꯥꯡꯕ ꯆꯞ ꯃꯥꯟꯅꯔꯒ ꯔꯤꯇꯥꯌꯔ ꯇꯧꯈ꯭ꯔꯕ ꯗꯤꯐꯦꯟꯁ ꯐꯣꯔꯁꯀꯤ ꯈ꯭ꯋꯥꯏꯗꯒꯤ ꯄꯤꯛꯄ ꯑꯃꯁꯨꯡ ꯈ꯭ꯋꯥꯏꯗꯒꯤ ꯆꯥꯎꯕ ꯄꯦꯟꯁꯟ ꯑꯗꯨꯒꯤ ꯆꯥꯡꯆꯠꯇ ꯌꯨꯝꯐꯝ ꯑꯣꯏꯔꯒ ꯑꯃꯨꯛ ꯍꯟꯅ ꯂꯦꯞꯀꯅꯤ꯫ 10ꯔꯛꯁꯨꯕ ꯅꯣꯔꯊ ꯏꯁ꯭ꯠ ꯐꯦꯁꯇꯤꯚꯦꯜ ꯉꯔꯥꯡꯗꯒꯤ ꯅ꯭ꯌꯨ ꯗꯤꯜꯂꯤꯒꯤ ꯖꯋꯥꯍꯔꯂꯥꯜ ꯅꯦꯍꯔꯨ ꯁ꯭ꯇꯦꯗꯤꯌꯝꯗ ꯍꯧꯈ꯭ꯔꯦ꯫ ꯐꯦꯁꯇꯤꯚꯦꯜ ꯑꯁꯤꯅ ꯑꯋꯥꯡ ꯅꯣꯡꯄꯣꯛ ꯂꯝꯗꯝꯒꯤ ꯇꯣꯉꯥꯟ ꯇꯣꯉꯥꯟꯕ ꯐꯨꯔꯨꯞꯁꯤꯡꯒꯤ ꯄꯨꯟꯁꯤ, ꯅꯥꯠ ꯑꯃꯁꯨꯡ ꯆꯠꯅꯕꯤ ꯃꯤꯌꯥꯝꯗ ꯈꯪꯍꯟꯅꯕ ꯑꯃꯁꯨꯡ ꯇꯨꯔꯤꯖꯝ ꯆꯥꯎꯈꯠꯍꯟꯅꯕ ꯄꯥꯟꯗꯝ ꯊꯝꯂꯤ꯫ ꯅꯣꯔꯊ ꯏꯁ꯭ꯠ ꯐꯦꯁꯇꯤꯚꯦꯜ ꯑꯗꯨꯗ ꯃꯥꯏꯀ꯭ꯔꯣ, ꯁ꯭ꯃꯣꯜ ꯑꯃꯁꯨꯡ ꯃꯦꯗꯤꯌꯝ ꯏꯟꯇꯔꯄ꯭ꯔꯥꯏꯖꯦꯁꯀꯤ ꯃꯟꯇ꯭ꯔꯤ ꯅꯥꯔꯥꯌꯟ ꯔꯥꯅꯦꯅ MSME exhibition ꯍꯧꯗꯣꯛꯈꯤ꯫ ꯊꯧꯔꯝꯗꯨꯗ ꯋꯥ ꯉꯥꯡꯕꯗ ꯁ꯭ꯔꯤ ꯔꯥꯅꯦꯅ ꯍꯥꯏ, ꯐꯦꯁꯇꯤꯚꯦꯜ ꯑꯁꯤꯅ ꯑꯋꯥꯡ ꯅꯣꯡꯄꯣꯛ ꯂꯝꯗꯝꯒꯤ ꯑꯣꯟꯇꯔꯄ꯭ꯔꯦꯅꯔꯁꯤꯡ, ꯑꯈꯟꯅꯅ ꯅꯨꯄꯤ ꯑꯃꯁꯨꯡ ꯁꯦꯗꯨꯜ ꯀꯥꯁ꯭ꯠ ꯑꯃꯗꯤ ꯁꯦꯗꯨꯜ ꯇ꯭ꯔꯥꯏꯕ ꯑꯣꯟꯇꯔꯄ꯭ꯔꯦꯅꯔꯁꯤꯡꯗ ꯃꯈꯣꯏꯒꯤ ꯍꯩꯁꯤꯡꯕ ꯑꯃꯁꯨꯡ ꯄꯣꯠꯊꯣꯛ ꯎꯠꯊꯣꯛꯅꯕꯒꯤ ꯇꯥꯟꯖꯥ ꯑꯃ ꯄꯤꯔꯒꯅꯤ ꯑꯃꯁꯨꯡ ꯒ꯭ꯔꯣꯊ ꯍꯦꯟꯒꯠꯍꯟꯅꯕꯒꯤ ꯑꯅꯧꯕ ꯈꯨꯗꯣꯡꯆꯥꯕ ꯂꯩꯍꯜꯂꯒꯅꯤ꯫ ꯑꯋꯥꯡ ꯅꯣꯡꯄꯣꯛ ꯂꯝꯗꯝ ꯈꯣꯡꯖꯦꯜ ꯌꯥꯡꯅ ꯆꯥꯎꯈꯠꯍꯟꯅꯕ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯃꯤꯠꯌꯦꯡ ꯑꯃꯁꯨꯡ ꯐꯤꯔꯦꯞ ꯃꯟꯇ꯭ꯔꯤꯅ ꯑꯃꯨꯛ ꯍꯟꯅ ꯐꯣꯡꯗꯣꯛꯈꯤ꯫ ꯑꯥꯀꯥꯁꯕꯥꯅꯤꯒꯤ ꯄꯥꯎꯃꯤꯅ ꯍꯥꯏ, ꯐꯦꯁꯇꯤꯚꯦꯜ ꯑꯁꯤꯅ ꯑꯋꯥꯡ ꯅꯣꯡꯄꯣꯛ ꯔꯥꯖ꯭ꯌꯁꯤꯡꯗ ꯇꯨꯔꯤꯖꯝ ꯆꯥꯎꯈꯠꯍꯟꯕꯗ ꯆꯥꯎꯅ ꯊꯧꯗꯥꯡ ꯂꯧꯔꯤ꯫ ꯅꯨꯃꯤꯠ 4ꯅꯤꯒꯤ ꯀꯜꯆꯔꯦꯜ ꯐꯦꯁꯇꯤꯚꯦꯜ ꯑꯁꯤꯗ ꯑꯋꯥꯡ ꯅꯣꯡꯄꯣꯛ ꯚꯥꯔꯠꯀꯤ ꯈ꯭ꯋꯥꯏꯗꯒꯤ ꯐꯖꯔꯕ ꯖꯒꯣꯏ ꯏꯁꯩꯒꯤ ꯊꯧꯔꯝꯁꯤꯡ ꯗꯦꯜꯂꯤꯗ ꯎꯍꯟꯒꯗꯧꯔꯤ꯫ ꯐꯦꯁꯇꯤꯚꯦꯜ ꯑꯁꯤꯗ MSMEꯒꯤ ꯑꯣꯟꯇꯔꯄ꯭ꯔꯦꯅꯔ 100 ꯍꯦꯟꯕꯅ ꯁꯔꯨꯛ ꯌꯥꯔꯤ꯫ ꯃꯈꯣꯏꯅ ꯑꯋꯥꯡ ꯅꯣꯡꯄꯣꯛ ꯂꯝꯗꯝꯒꯤ ꯏꯌꯣꯡꯒꯤ ꯄꯣꯠꯊꯣꯛ, ꯈꯨꯠꯅ ꯁꯥꯕ ꯂꯤꯛꯀꯣꯜ, ꯈꯨꯠ ꯁꯥ ꯍꯩꯕꯒꯤ ꯑꯇꯩ ꯄꯣꯠꯊꯣꯛꯁꯤꯡ, ꯂꯧꯎ ꯁꯤꯡꯎ ꯑꯃꯁꯨꯡ ꯍꯣꯔꯇꯤꯀꯜꯆꯔꯒꯤ ꯄꯣꯠꯊꯣꯛꯁꯤꯡ ꯑꯃꯁꯨꯡ ꯁꯦꯝ ꯁꯥꯔꯕ ꯑꯆꯥ ꯑꯊꯛꯁꯤꯡ ꯎꯠꯂꯤ꯫ ꯐꯦꯁꯇꯤꯚꯦꯜ ꯑꯁꯤꯗ ꯑꯋꯥꯡ ꯅꯣꯡꯄꯣꯛ ꯂꯝꯗꯝꯒꯤ ꯃꯈꯜ ꯃꯈꯥꯒꯤ ꯖꯒꯣꯏ ꯀꯌꯥ ꯎꯕ ꯐꯪꯒꯅꯤ ꯑꯃꯁꯨꯡ ꯆꯥꯕ ꯄꯥꯝꯖꯕꯁꯤꯡꯒꯤ ꯑꯆꯧꯕ ꯃꯐꯝ ꯑꯃꯁꯨ ꯑꯣꯏꯒꯗꯧꯔꯤ꯫ ꯃꯥꯂꯦꯝꯒꯤ ꯃꯐꯝ ꯄꯨꯝꯅꯃꯛꯇ ꯇꯧꯕꯒꯨꯝꯅ ꯃꯅꯤꯄꯨꯔꯗꯁꯨ ꯈ꯭ꯔꯤꯁꯇꯥꯟ ꯂꯥꯏꯅꯤꯡ ꯆꯠꯄꯁꯤꯡꯒꯤ ꯈ꯭ꯋꯥꯏꯗꯒꯤ ꯆꯥꯎꯕ ꯀꯨꯝꯍꯩ ꯈ꯭ꯔꯤꯁꯃꯥꯁꯀꯤꯗꯃꯛ ꯁꯦꯝ ꯁꯥꯕ ꯂꯣꯏꯔꯦ꯫ ꯈ꯭ꯔꯤꯁꯇꯥꯟ ꯂꯥꯏꯅꯤꯡ ꯆꯠꯄꯁꯤꯡꯅ ꯂꯩꯕ ꯆꯤꯡ ꯑꯃꯁꯨꯡ ꯇꯝꯄꯥꯛꯀꯤ ꯃꯐꯝꯁꯤꯡ ꯅꯤꯡꯊꯤꯅ ꯂꯩꯇꯦꯡꯂꯦ꯫ ꯆꯔꯆꯁꯤꯡꯗ ꯑꯈꯟꯅꯕ ꯂꯥꯏꯁꯣꯜ ꯊꯧꯔꯝꯁꯤꯡ ꯁꯤꯜꯂꯤ꯫ ꯀꯨꯝꯍꯩ ꯑꯁꯤꯒꯤ ꯃꯥꯡꯑꯣꯏꯅꯅ ꯈꯨꯜ ꯈꯨꯜꯁꯤꯡꯗ ꯀꯦꯔꯣꯜ ꯁꯛꯇꯨꯅ ꯑꯃꯗꯤ ꯑꯇꯩ ꯊꯧꯔꯝ ꯀꯌꯥ ꯁꯤꯟꯗꯨꯅ ꯄ꯭ꯔꯚꯨ ꯖꯤꯁꯨꯒꯤ ꯄꯣꯛꯄ ꯃꯇꯝ ꯃꯤꯌꯥꯝꯅ ꯈꯧꯔꯥꯡꯅ ꯉꯥꯏꯅꯔꯤ꯫ ꯀꯨꯝꯍꯩ ꯑꯁꯤꯅ ꯂꯥꯛꯄꯗ ꯃꯅꯤꯄꯨꯔꯒꯤ ꯃꯨꯈ꯭ꯌ ꯃꯟꯇ꯭ꯔꯤ ꯌꯥꯎꯅ ꯂꯨꯆꯤꯡꯕ ꯀꯌꯥꯅ ꯔꯥꯖ꯭ꯌ ꯑꯁꯤꯒꯤ ꯃꯤꯌꯥꯝꯗ ꯑꯈꯟꯅꯅ ꯈ꯭ꯔꯤꯁꯇꯥꯟ ꯂꯥꯏꯅꯤꯡ ꯆꯠꯄꯁꯤꯡꯗ ꯌꯥꯏꯐ ꯄꯥꯎꯖꯦꯜ ꯄꯤꯔꯤ꯫ ꯇꯦꯛꯁꯇꯥꯏꯜ, ꯀꯃꯔꯁꯤꯌꯦꯜ ꯏꯟꯗꯁꯇ꯭ꯔꯤꯁ ꯑꯃꯁꯨꯡ ꯀꯣꯑꯣꯄꯔꯦꯁꯟ ꯃꯟꯇ꯭ꯔꯤ ꯅꯦꯝꯆꯥ ꯀꯤꯞꯒꯦꯟ, ꯋꯥꯇꯔ ꯔꯤꯁꯣꯔꯁꯦꯁ ꯑꯃꯁꯨꯡ ꯔꯤꯂꯤꯐ ꯑꯦꯟ ꯗꯤꯖꯥꯁꯇꯔ ꯃꯦꯅꯦꯖꯃꯦꯟꯠ ꯃꯟꯇ꯭ꯔꯤ ꯑꯋꯥꯡꯕꯧ ꯅ꯭ꯌꯨꯃꯥꯏ ꯑꯃꯗꯤ ꯁꯤꯛꯁꯥ ꯃꯟꯇ꯭ꯔꯤ ꯊꯧꯅꯥꯎꯖꯝ ꯕꯁꯟꯇꯀꯨꯃꯥꯔ ꯁꯤꯡꯅ ꯄꯤꯕ ꯄꯥꯎꯖꯦꯜꯗ ꯀꯨꯝꯍꯩ ꯑꯁꯤꯅ ꯀꯥꯡꯂꯨꯞ ꯄꯨꯝꯅꯃꯛꯀꯤ ꯃꯔꯛꯇ ꯅꯨꯡꯁꯤ ꯆꯥꯟꯅꯕ, ꯁꯥꯟꯇꯤ ꯑꯃꯁꯨꯡ ꯅꯨꯡꯉꯥꯏ ꯌꯥꯏꯐꯕ ꯄꯨꯔꯛꯄ ꯑꯣꯏꯔꯁꯅꯨ ꯍꯥꯏꯔꯤ꯫ ꯃꯅꯤꯄꯨꯔ ꯂꯧꯃꯤ ꯂꯨꯞꯀꯤ 32ꯁꯨꯕ ꯁ꯭ꯇꯦꯠ ꯀꯣꯟꯐꯔꯦꯟꯁ ꯉꯁꯤꯗꯒꯤ ꯏꯝꯐꯥꯜꯒꯤ ꯄꯨꯂꯤꯁ ꯂꯥꯏꯟꯗ ꯂꯩꯕ MDUꯗ ꯍꯧꯈ꯭ꯔꯦ꯫ ꯁ꯭ꯇꯦꯠ ꯀꯣꯟꯐꯔꯦꯟꯁ ꯑꯁꯤꯒꯤ ꯊꯤꯝꯗꯤ ꯃꯄꯨꯡ ꯐꯥꯅ ꯂꯧꯎ ꯁꯤꯡꯎ ꯇꯧꯅꯕ ꯂꯧꯐꯝ ꯀꯟꯕ, ꯂꯧꯃꯤ ꯀꯟꯕ ꯑꯃꯁꯨꯡ ꯂꯧꯃꯤꯁꯤꯡꯒꯤ ꯁꯦꯟꯊꯣꯛ ꯁꯔꯨꯛ ꯑꯅꯤ ꯍꯦꯟꯒꯠꯍꯟꯕ ꯍꯥꯏꯕꯁꯤꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯑꯥꯀꯥꯁꯕꯥꯅꯤꯗ ꯊꯥ ꯈꯨꯗꯤꯡꯒꯤ ꯁꯟꯗꯣꯛꯄ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 96ꯁꯨꯕ ꯇꯥꯡꯀꯛ ꯍꯌꯦꯡ ꯑꯌꯨꯛ ꯄꯨꯡ 11ꯗ ꯁꯟꯗꯣꯛꯂꯒꯅꯤ꯫ ꯊꯧꯔꯝ ꯑꯁꯤ ꯑꯥꯀꯥꯁꯕꯥꯅꯤ ꯏꯝꯐꯥꯜꯒꯤ ꯀꯪꯂꯥ ꯑꯃꯁꯨꯡ ꯁꯉꯥꯏ ꯆꯦꯅꯦꯜ ꯑꯅꯤꯃꯛꯇ ꯔꯤꯂꯦ ꯇꯧꯗꯨꯅ ꯇꯥꯍꯟꯒꯅꯤ꯫ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯃꯗꯨꯒꯤ ꯃꯅꯤꯄꯨꯔꯤ ꯋꯥꯍꯟꯊꯣꯛ ꯑꯥꯀꯥꯁꯕꯥꯅꯤ ꯏꯝꯐꯥꯜꯒꯤ ꯆꯦꯅꯦꯜ ꯑꯅꯤꯃꯛꯇ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯊꯧꯔꯝꯁꯤꯡ ꯑꯁꯤ LRS ꯆꯨꯔꯥꯆꯥꯟꯄꯨꯔꯅꯁꯨ ꯔꯤꯂꯦ ꯇꯧꯗꯨꯅ ꯁꯟꯗꯣꯛꯀꯅꯤ꯫ ꯃꯊꯪ ꯅꯨꯃꯤꯠꯇꯅ ꯄꯥꯎꯃꯥꯏ, ꯃꯥꯔ, ꯄꯥꯏꯇꯦ, ꯀꯕꯨꯏ, ꯊꯥꯗꯧ, ꯃꯥꯎ ꯑꯃꯁꯨꯡ ꯇꯥꯡꯈꯨꯜ ꯂꯣꯟꯗ ꯁꯟꯗꯣꯛꯇꯨꯅ ꯇꯥꯍꯟꯒꯅꯤ꯫ ꯚꯥꯔꯠꯀꯤ ꯑꯦꯌꯥꯔꯄꯣꯔꯠꯁꯤꯡꯗ ꯏꯟꯇꯔꯅꯦꯁꯅꯦꯜ ꯐ꯭ꯂꯥꯏꯠꯇꯒꯤ ꯊꯨꯡꯂꯕ ꯑꯄꯨꯟꯕ ꯄꯦꯁꯦꯟꯖꯔ ꯃꯁꯤꯡꯒꯤ ꯆꯥꯗ 2 ꯉꯁꯤꯗꯒꯤ ꯀꯣꯚꯤꯗ ꯇꯦꯁ ꯇꯧꯕ ꯍꯧꯔꯦ꯫ ꯚꯥꯏꯔꯁ ꯑꯁꯤꯒꯤ ꯑꯅꯧꯕ ꯚꯦꯔꯤꯌꯦꯟꯠꯁꯤꯡ ꯂꯩꯕꯥꯛꯁꯤꯗ ꯆꯪꯂꯛꯄꯒꯤ ꯆꯥꯡ ꯌꯥꯔꯤꯕ ꯃꯈꯩ ꯍꯟꯊꯍꯟꯅꯕ ꯀꯦꯟꯗ꯭ꯔꯒꯤ ꯁꯤꯚꯤꯜ ꯑꯦꯚꯤꯌꯦꯁꯟ ꯃꯟꯇ꯭ꯔꯥꯂꯌꯅ ꯋꯥꯔꯦꯞ ꯑꯁꯤ ꯂꯧꯈꯤꯕꯅꯤ꯫ ꯀꯦꯟꯗ꯭ꯔꯒꯤ ꯍꯦꯜꯊ ꯁꯦꯀ꯭ꯔꯦꯇꯔꯤ ꯔꯥꯖꯦꯁ ꯚꯨꯁꯟꯅ ꯁꯤꯚꯤꯜ ꯑꯦꯚꯤꯌꯦꯁꯟ ꯁꯦꯀ꯭ꯔꯦꯇꯔꯤ ꯔꯥꯖꯤꯕ ꯕꯟꯁꯜꯗ ꯏꯕ ꯆꯦꯔꯣꯜ ꯑꯃꯗ ꯍꯥꯏ, ꯐ꯭ꯂꯥꯏꯠ ꯈꯨꯗꯤꯡꯃꯛꯇ ꯂꯥꯛꯂꯤꯕ ꯑꯁꯤꯒꯨꯝꯕ ꯄꯦꯁꯦꯟꯖꯔꯁꯤꯡ ꯑꯗꯨ ꯑꯦꯌꯥꯔꯂꯥꯏꯟꯁꯤꯡꯅ ꯃꯁꯛ ꯈꯪꯗꯣꯛꯀꯅꯤ ꯑꯃꯁꯨꯡ ꯃꯈꯣꯏꯁꯤꯡ ꯑꯗꯨ ꯇꯣꯉꯥꯟ ꯇꯣꯉꯥꯟꯕ ꯂꯩꯕꯥꯛꯁꯤꯡꯗꯒꯤ ꯂꯥꯛꯄ ꯑꯣꯏꯒꯗꯕꯅꯤ꯫ ꯑꯁꯤꯒꯨꯝꯕ ꯄꯦꯁꯦꯟꯖꯔꯁꯤꯡ ꯑꯗꯨ ꯃꯈꯣꯏꯒꯤ ꯁꯦꯝꯄꯜ ꯄꯤꯔꯝꯂꯕ ꯇꯨꯡꯗ ꯑꯦꯌꯥꯔꯄꯣꯔꯠ ꯊꯥꯗꯣꯛꯇꯨꯅ ꯆꯠꯈꯤꯕ ꯌꯥꯒꯅꯤ꯫ ꯀꯔꯤꯒꯨꯝꯕ ꯄꯣꯖꯤꯇꯤꯚ ꯑꯣꯏꯔꯝꯂꯕꯗꯤ ꯃꯈꯣꯏꯒꯤ ꯔꯤꯄꯣꯔꯠ ꯑꯗꯨ ꯃꯈꯥ ꯇꯥꯕ ꯊꯕꯛ ꯂꯧꯈꯠꯅꯕꯒꯤꯗꯃꯛ ꯏꯟꯇꯤꯒ꯭ꯔꯦꯇꯦꯗ ꯗꯤꯖꯤꯖ ꯁꯔꯚꯤꯂꯦꯟꯁ ꯄ꯭ꯔꯣꯒ꯭ꯔꯥꯝ ꯑꯃꯁꯨꯡ ꯃꯔꯤ ꯂꯩꯅꯕ ꯔꯥꯖ꯭ꯌꯁꯤꯡ ꯑꯗꯨꯗ ꯈꯪꯍꯟꯒꯗꯕꯅꯤ꯫ ꯁ꯭ꯔꯤ ꯚꯨꯁꯟ ꯍꯥꯏ, ꯑꯁꯤꯒꯨꯝꯕ ꯁꯦꯝꯄꯜꯁꯤꯡ ꯑꯁꯤ Indian SARS-CoV-2 Genomics Consortium Laboratory Networkꯇ genome ꯇꯦꯁꯀꯤꯗꯃꯛ ꯊꯥꯒꯗꯕꯅꯤ꯫ ꯃꯍꯥꯛꯅ ꯍꯥꯏ, ꯚꯥꯔꯠꯅ ꯃꯊꯥꯡ ꯃꯉꯥ ꯂꯩꯕ ꯊꯧꯔꯥꯡ, ꯇꯦꯁ, ꯇ꯭ꯔꯦꯛ, ꯇ꯭ꯔꯤꯠ, ꯚꯦꯛꯁꯤꯅꯦꯁꯟ ꯑꯃꯁꯨꯡ ꯀꯣꯚꯤꯗꯀꯤ ꯆꯠꯅ ꯀꯥꯡꯂꯣꯟ ꯏꯟꯕ ꯍꯥꯏꯕ ꯊꯧꯔꯥꯡ ꯄꯥꯏꯈꯠꯄꯗꯒꯤ ꯍꯧꯖꯤꯛ ꯐꯥꯎꯕꯗꯤ ꯀꯣꯚꯤꯗ ꯂꯩꯕꯥꯛꯁꯤꯗ ꯁꯟꯗꯣꯔꯛꯄ ꯊꯤꯡꯕ ꯉꯝꯂꯤ꯫ ꯃꯍꯥꯛꯅ ꯍꯥꯏ, ꯃꯥꯂꯦꯝꯒꯤ ꯑꯣꯏꯅ ꯀꯣꯚꯤꯗ-19 ꯑꯅꯧꯕ ꯀꯦꯁ ꯑꯁꯤ ꯅꯨꯡꯅꯥꯡꯅꯤꯡꯉꯥꯏ ꯑꯣꯏꯔꯤ꯫ ꯗꯤꯁꯦꯝꯕꯔ 19ꯗ ꯂꯣꯏꯈꯤꯕ ꯆꯌꯣꯜꯗ ꯅꯨꯃꯤꯠ ꯈꯨꯗꯤꯡꯒꯤ ꯑꯣꯏꯅ ꯑꯅꯧꯕ ꯀꯦꯁ 5,90,000 ꯔꯣꯝ ꯊꯦꯡꯅꯈꯤ꯫ ꯑꯅꯥꯕ ꯌꯥꯝꯅ ꯁꯟꯗꯣꯛꯀꯟꯕ H5N1 avian influenza virus ꯀꯦꯔꯂꯥꯒꯤ ꯑꯥꯔꯄꯨꯀꯥꯔꯥ, ꯚꯦꯁꯨꯔ ꯑꯃꯁꯨꯡ ꯀꯣꯠꯇꯌꯝ ꯖꯤꯂꯥꯒꯤ ꯅꯤꯟꯗꯨꯔ ꯑꯦꯔꯤꯌꯥꯗ ꯊꯦꯡꯅꯔꯦ꯫ ꯍꯥꯏꯔꯤꯕ ꯃꯐꯝꯁꯤꯡ ꯑꯁꯤꯗ ꯌꯨꯝꯗ ꯌꯣꯛꯄ ꯎꯆꯦꯛ ꯃꯌꯥꯝ ꯑꯃ ꯁꯤꯔꯛꯄꯗꯒꯤ ꯚꯥꯏꯔꯁ ꯑꯁꯤ ꯂꯩꯔꯦ ꯍꯥꯏꯕ ꯈꯪꯂꯛꯄꯅꯤ꯫ ꯃꯁꯤꯒꯤ ꯁꯦꯝꯄꯜꯁꯤꯡ ꯇꯦꯁ ꯇꯧꯅꯕ ꯚꯣꯄꯥꯜꯗ ꯂꯩꯕ National Institute of High Security Animal Diseasesꯇ ꯊꯥꯈꯤ꯫ ꯗꯤꯁꯇ꯭ꯔꯤꯛ ꯑꯣꯊꯣꯔꯤꯇꯤꯅ ꯍꯥꯏ, ꯚꯥꯏꯔꯁ ꯑꯁꯤꯅ ꯁꯣꯛꯍꯜꯂꯕ ꯃꯐꯝ ꯑꯗꯨꯒꯤ ꯀꯤꯂꯣꯃꯤꯇꯔ 1ꯅ ꯀꯣꯟꯕ ꯑꯀꯣꯏꯕ ꯃꯐꯝꯗ ꯂꯩꯕ ꯎꯆꯦꯛ 7,000 ꯍꯦꯟꯅ ꯍꯥꯠꯂꯒ ꯐꯨꯝꯖꯤꯜꯂꯒꯅꯤ꯫ ꯀꯣꯠꯇꯌꯝ, ꯚꯥꯏꯀꯣꯝ ꯑꯃꯁꯨꯡ ꯏꯇꯨꯃꯥꯅꯨꯔ ꯃ꯭ꯌꯨꯅꯤꯁꯤꯄꯥꯂꯤꯇꯤ ꯑꯦꯔꯤꯌꯥꯁꯤꯡ ꯑꯃꯗꯤ ꯊꯪꯅꯕꯒꯤ ꯒ꯭ꯔꯥꯝ ꯄꯟꯆꯥꯌꯠ 12ꯅ ꯀꯣꯟꯕ ꯃꯐꯝꯁꯤꯡꯗ ꯂꯥꯛꯂꯤꯕ ꯅꯤꯡꯊꯧꯀꯥꯕ ꯅꯨꯃꯤꯠ ꯐꯥꯎꯕ ꯌꯦꯔꯨꯝ, ꯁꯦꯝꯗꯣꯛꯂꯕ ꯁꯥ ꯑꯃꯁꯨꯡ ꯌꯦꯟꯊꯤꯅꯆꯤꯡꯕ ꯄꯨꯊꯣꯛ ꯄꯨꯁꯤꯟ ꯇꯧꯕ ꯑꯃꯁꯨꯡ ꯌꯣꯟꯕ ꯊꯤꯡꯈ꯭ꯔꯦ꯫ ꯁꯔꯀꯥꯔꯒꯤ ꯂꯧꯎ ꯁꯤꯡꯎꯒ ꯆꯨꯅꯕ ꯊꯧꯁꯤꯜꯁꯤꯡꯅ ꯆꯠꯂꯤꯕ ꯔꯕꯤ ꯂꯧꯔꯣꯛ ꯃꯇꯝꯁꯤꯗ ꯃꯍꯩ ꯃꯔꯣꯡ ꯊꯥꯕ ꯂꯧꯐꯝꯒꯤ ꯆꯥꯡ ꯍꯦꯟꯒꯠꯂꯦ꯫ ꯂꯧꯎ ꯁꯤꯡꯎ ꯑꯃꯁꯨꯡ ꯂꯧꯃꯤꯁꯤꯡ ꯌꯥꯏꯐ ꯊꯧꯔꯥꯡ ꯃꯟꯇ꯭ꯔꯥꯂꯌꯅ ꯍꯥꯏ, ꯉꯔꯥꯡ ꯐꯥꯎꯕꯗ ꯔꯕꯤ ꯃꯍꯩ ꯃꯔꯣꯡ ꯍꯨꯟꯈꯤꯕ ꯂꯧꯐꯝ 2021-22ꯗ ꯍꯦꯛꯇꯔ ꯂꯥꯈ 594 ꯍꯦꯟꯕ ꯑꯣꯏꯔꯝꯕ ꯑꯗꯨ 2022-23ꯗꯗꯤ ꯍꯦꯛꯇꯔ ꯂꯥꯈ 620 ꯍꯦꯜꯂꯦ꯫ ꯃꯁꯤ ꯃꯃꯥꯡ ꯆꯍꯤꯒꯤ ꯍꯥꯏꯔꯤꯕ ꯃꯇꯝꯁꯤꯒ ꯌꯦꯡꯅꯕꯗ ꯍꯦꯛꯇꯔ ꯂꯥꯈ 26 ꯂꯣꯝ ꯍꯦꯟꯒꯠꯂꯕꯅꯤ꯫ ꯃꯟꯇ꯭ꯔꯥꯂꯌ ꯑꯁꯤꯅ ꯍꯥꯏ, ꯁꯔꯀꯥꯔꯅ ꯆꯤꯟꯖꯥꯛꯀꯤ ꯑꯋꯥꯠꯄ ꯂꯩꯍꯟꯗꯅꯕ ꯍꯣꯠꯅꯕꯒ ꯂꯣꯏꯅꯅ ꯄꯣꯠꯊꯣꯛ ꯋꯥꯠꯂꯕ ꯊꯥꯎ ꯁꯨꯡꯅꯕ ꯃꯔꯨ ꯃꯔꯥꯡ ꯑꯃꯁꯨꯡ ꯍꯋꯥꯏꯒꯨꯝꯕꯒꯤ ꯄꯣꯠꯊꯣꯛ ꯍꯦꯟꯒꯠꯍꯟꯅꯕꯁꯨ ꯖꯥꯇꯤꯒꯤ ꯑꯣꯏꯕ ꯊꯧꯔꯥꯡ ꯀꯌꯥ ꯄꯥꯏꯈꯠꯂꯤ꯫ ꯃꯁꯤꯒꯤ ꯑꯄꯨꯟꯕ ꯊꯧꯔꯥꯡꯗꯤ ꯆꯤꯟꯖꯥꯛꯀꯤ ꯑꯋꯥꯠꯄ ꯑꯃꯠꯇ ꯂꯩꯍꯟꯗꯕ, ꯃꯄꯥꯟ ꯂꯝꯗꯒꯤ ꯂꯩꯕꯒꯤ ꯆꯥꯡ ꯍꯟꯊꯍꯟꯕ ꯑꯃꯁꯨꯡ ꯃꯤꯔꯩꯕꯥꯛꯇꯒꯤ ꯂꯧꯎ ꯁꯤꯡꯎꯒꯤ ꯄꯣꯠꯊꯣꯛ ꯊꯥꯗꯣꯛꯅꯕꯒꯤ ꯈꯨꯗꯣꯡꯆꯥꯕ ꯂꯩꯔꯤꯕꯁꯤ ꯃꯄꯨꯡ ꯐꯥꯅ ꯁꯤꯖꯤꯟꯅꯅꯕ ꯍꯣꯠꯅꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯦꯁꯅꯦꯜ ꯐꯨꯗ ꯁꯦꯀ꯭ꯌꯨꯔꯤꯇꯤ ꯑꯦꯛ, ꯅꯞꯁꯥꯒꯤ ꯃꯈꯥꯗ ꯃꯊꯪ ꯆꯍꯤꯒꯤ ꯗꯤꯁꯦꯝꯕꯔ ꯐꯥꯎꯕ ꯂꯦꯝꯅ ꯆꯦꯡ ꯍꯋꯥꯏ ꯐꯪꯍꯜꯂꯒꯅꯤ꯫ 10ꯔꯛ ꯁꯨꯕ ꯅꯣꯔꯠ ꯏꯁ ꯐꯦꯁꯇꯤꯚꯦꯜ ꯉꯔꯥꯡꯗꯒꯤ ꯅ꯭ꯌꯨ ꯗꯦꯜꯂꯤꯒꯤ ꯖꯋꯥꯍꯔꯂꯥꯜ ꯅꯦꯍꯔꯨ ꯁ꯭ꯇꯦꯗꯤꯌꯝꯗ ꯍꯧꯈ꯭ꯔꯦ꯫ ꯑꯀꯥꯁꯕꯥꯅꯤꯗ ꯊꯥ ꯈꯨꯗꯤꯡꯒꯤ ꯁꯟꯗꯣꯛꯄ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 96ꯁꯨꯕ ꯇꯥꯡꯀꯛ ꯍꯌꯦꯡ ꯑꯌꯨꯛ ꯄꯨꯡ 11ꯗ ꯁꯟꯗꯣꯛꯂꯒꯅꯤ ꯑꯃꯁꯨꯡ ꯚꯥꯔꯠꯀꯤ ꯑꯦꯌꯥꯔꯄꯣꯔꯠꯁꯤꯡꯗ ꯏꯟꯇꯔꯅꯦꯁꯅꯦꯜ ꯐ꯭ꯂꯥꯏꯠꯇꯒꯤ ꯊꯨꯡꯂꯕ ꯑꯄꯨꯟꯕ ꯄꯦꯁꯦꯟꯖꯔ ꯃꯁꯤꯡꯒꯤ ꯆꯥꯗ 2 ꯉꯁꯤꯗꯒꯤ ꯀꯣꯚꯤꯗ ꯇꯦꯁ ꯇꯧꯕ ꯍꯧꯔꯦ꯫ ꯄꯥꯎ ꯂꯣꯏꯖꯔꯦ꯫